ꯐꯝꯁꯤꯐꯧꯅꯦ ꯍꯨꯒꯠꯄꯤꯅꯕ ꯃꯤ ꯑꯃꯐꯥꯎ ꯍꯦꯛ ꯂꯩꯇꯕ ꯁꯩꯇ ꯑꯣꯏꯕ꯫ ꯑꯩꯒꯤ ꯂꯥꯏꯕꯛꯁꯦ ꯑꯣꯟꯊꯣꯛꯄ, ꯑꯣꯟꯊꯣꯛꯄ, ꯑꯣꯟꯊꯣꯛꯄ ꯂꯥꯏꯕꯛꯅꯤ꯫ ꯉꯝꯃꯗꯤ ꯐꯥꯖꯧ ꯊꯃꯣꯏꯒꯤ ꯇꯦꯂꯪꯒꯥ꯫ ꯍꯦꯜꯂꯣ ꯃꯌꯥꯝ, ꯃꯌꯥꯝ ꯄꯨꯝꯅꯃꯛꯄꯨ ꯑꯅꯨ ꯈꯨꯃꯟꯒꯤ ꯆꯦꯅꯦꯜꯅ ꯇꯔꯥꯝꯅ ꯑꯣꯛꯆꯔꯤ, ꯑꯗꯨꯒ ꯏꯀꯥꯏ ꯈꯨꯝꯅꯕ ꯎꯠꯆꯔꯤ꯫ ꯃꯌꯥꯝ, ꯉꯁꯤꯗꯤ ꯑꯩ ꯚꯤꯗꯤꯑꯣ ꯑꯃꯈꯛ ꯃꯌꯥꯝꯗ ꯎꯠꯆꯔꯛꯀꯦ꯫ ꯍꯥꯏꯔꯤꯕ ꯚꯤꯗꯤꯑꯣ ꯑꯁꯦ ꯀꯔꯤꯅꯣ ꯍꯥꯏꯕꯗ, ꯑꯩꯒꯤ ꯅꯨꯄꯤ ꯑꯅꯨꯅ ꯇꯨꯝ ꯍꯦꯛ ꯍꯧꯒꯠꯂꯛꯄꯗꯒꯤ ꯚꯤꯗꯤꯑꯣ ꯃꯥꯒꯤ ꯔꯣꯜ, ꯃꯥꯒꯤ ꯇꯧꯔꯤꯕ ꯏꯃꯨꯡ ꯃꯅꯨꯡꯒꯤ ꯔꯣꯜꯁꯦ ꯀꯔꯤꯅꯣ ꯍꯥꯏꯕꯗꯨꯒꯤ ꯃꯇꯥꯡꯗ ꯑꯩ ꯎꯠꯆꯔꯛꯀꯦꯀꯣ꯫ ꯑꯗꯨꯒ ꯃꯥꯅ ꯏꯃꯨꯡ ꯃꯅꯨꯡꯒꯤ ꯊꯕꯛ ꯏꯪꯈꯥꯡꯁꯤꯁꯨ ꯇꯧꯔꯒ, ꯑꯗ ꯀꯔꯝ ꯍꯥꯏꯅ, ꯀꯔꯝꯕ ꯁꯔꯛꯇ ꯃꯥꯅ ꯚꯤꯗꯤꯑꯣꯁꯤꯁꯨ ꯁꯦꯝꯃꯛꯏ ꯍꯥꯏꯕꯗꯣ, ꯑꯗꯨꯒꯤ ꯃꯔꯝꯗ ꯃꯌꯥꯝꯗ ꯈꯨꯗꯣꯜ ꯇꯝꯖꯔꯛꯀꯦ꯫ ꯑꯗ ꯑꯁꯣꯏ ꯑꯉꯥꯝ ꯀꯌꯥ ꯌꯥꯎꯔꯕꯁꯨ ꯃꯌꯥꯝꯅ ꯉꯥꯛꯄꯤꯒꯅꯤ꯫ ꯑꯗꯨꯗ ꯑꯁꯤꯗ ꯑꯩꯅ ꯍꯧꯖꯤꯛ ꯇꯧꯖꯔꯛꯀꯗꯕ ꯚꯤꯗꯤꯑꯣꯁꯤꯗ ꯀꯩꯅꯣ, ꯃꯥꯒꯤ ꯔꯣꯜꯅꯦꯕ ꯑꯩꯅ ꯇꯧꯗꯣꯏꯁꯦꯀꯣ, ꯃꯥꯒꯤ ꯑꯦꯛꯇꯤꯡꯅꯦ ꯑꯩꯅ ꯇꯧꯗꯣꯏꯁꯦ꯫ ꯑꯗꯨꯗ ꯑꯩꯁꯦ ꯅꯨꯄꯤꯒꯤ ꯃꯑꯣꯡꯗ ꯍꯥꯏꯐꯦꯠ ꯇꯧꯔꯛꯀꯦ꯫ ꯑꯗꯨꯒ ꯑꯁꯤꯗ ꯑꯩꯗꯤ ꯍꯣꯃꯣ ꯃꯥꯜꯂꯤ, ꯑꯗꯨ ꯃꯥꯜꯂꯦꯅꯗꯤ ꯃꯌꯥꯝꯅ ꯅꯣꯛꯅꯕꯤꯒꯅꯨ꯫ ꯀꯩꯅꯣꯗꯤ ꯑꯩꯒꯤ ꯔꯣꯜꯗꯤ ꯔꯣꯜꯅꯤꯅꯀꯣ꯫ ꯑꯗꯨꯅ ꯑꯩꯅ ꯇꯧꯖꯕ ꯑꯦꯛꯇꯤꯡꯁꯤꯗ ꯃꯌꯥꯝ ꯄꯦꯟꯊꯣꯛꯄꯤꯌꯨ꯫ ꯑꯗꯨꯒ ꯑꯩꯒꯤ ꯑꯦꯛꯇꯤꯡꯁꯦ ꯅꯨꯡꯉꯥꯏꯕꯤꯔꯒꯗꯤ ꯃꯌꯥꯝꯅ ꯀꯃꯦꯟꯇ ꯁꯨꯝ ꯍꯥꯏꯕꯤꯔꯛꯎꯀꯣ꯫ ꯑꯁꯣꯏꯕ ꯌꯥꯎꯔꯒꯁꯨ ꯁꯨꯝ ꯇꯥꯛꯄꯤꯔꯛꯎ꯫ ꯑꯗꯨꯗꯤ ꯃꯌꯥꯝ, ꯉꯁꯤꯒꯤ ꯚꯤꯗꯤꯑꯣꯁꯦ ꯃꯌꯥꯝꯗ ꯈꯨꯗꯣꯜ ꯇꯝꯖꯔꯒꯦ꯫ ꯑꯩꯗꯤ ꯌꯨꯝꯒꯤ ꯊꯕꯛ ꯇꯧ ꯇꯧꯅ ꯀꯌꯥꯝ ꯋꯥꯅ ꯚꯤꯗꯤꯑꯣ ꯊꯥꯡꯒꯠꯂꯦ ꯍꯥꯏꯕꯗꯣ, ꯑꯗꯣ ꯃꯌꯥꯝꯗ ꯌꯦꯡꯍꯟꯅꯤꯡꯉ ꯇꯧꯕꯅꯤ꯫ ꯑꯗꯨꯗꯤ ꯃꯌꯥꯝ ꯌꯦꯡꯃꯤꯟꯅꯔꯁꯤ꯫ ꯍꯧꯖꯤꯛ ꯇꯨꯝ ꯍꯧꯒꯠꯂꯦ ꯃꯥ ꯐꯃꯨꯡꯗꯒꯤ꯫ ꯇꯟꯒꯦ, ꯇꯟꯒꯦ, ꯇꯟꯒꯦ꯫ ꯑꯕꯨꯡꯉꯣ, ꯑꯕꯦꯝꯃ, ꯍꯧꯒꯠꯂꯨꯅꯦ ꯅꯣꯏꯕꯨ, ꯂꯥꯏꯔꯤꯛ ꯂꯥꯏꯁꯨ ꯇꯧꯔꯔꯣꯏꯗ꯭ꯔꯣ ꯅꯣꯏꯕꯨ? ꯄꯔꯤꯈꯥꯅꯒ ꯄꯔꯤꯈꯥ ꯅꯛꯁꯜꯂꯛꯄꯅꯦ ꯅꯣꯏꯅꯦ꯫ ꯇꯜꯂꯤꯍꯦ, ꯅꯣꯏ ꯌꯥꯍꯧ ꯌꯥꯝ ꯊꯦꯡꯉꯤꯍꯦ꯫ ꯑꯋꯣꯏꯕ ꯍꯩꯅꯈꯤꯗ꯭ꯔꯦ꯫ ꯏꯃꯥ, ꯑꯩꯒꯤ ꯂꯥꯏꯕꯛꯁꯦ꯫ ꯏꯁ, ꯃꯤꯅ ꯑꯃ ꯂꯤꯕ, ꯀꯣꯟ ꯑꯃ ꯃꯥꯡꯍꯟꯕ꯫ ꯁꯤ ꯃꯈꯨꯟ ꯀꯥꯏꯊꯣꯛꯈ꯭ꯔꯦ꯫ ꯑꯐꯦꯡꯕ ꯀꯣꯟꯒꯁꯦ ꯍꯟꯅꯒꯨꯝ ꯐꯦꯡꯖꯤꯟꯈꯔꯦ꯫ ꯑꯣꯟꯊꯣꯛꯄꯅꯤ, ꯑꯣꯟꯊꯣꯛꯄꯅꯤ꯫ ꯍꯣꯏ ꯃꯥ, ꯃꯅꯤꯡ ꯃꯌꯥꯁꯦ꯫ ꯑꯩ ꯅꯨꯄꯥꯁꯦ ꯀꯃꯥꯏꯅ ꯇꯧꯗꯣꯏꯅꯣ ꯈꯪꯗꯦꯕ꯫ ꯃꯅꯤꯡ ꯃꯌꯥꯁꯤꯗꯁꯨ ꯃꯥ ꯁꯤꯠꯆꯟꯕꯤꯔꯗꯤ ꯌꯥꯕꯅꯦꯕ꯫ ꯑꯋꯣꯏꯕ ꯑꯩꯅꯦ ꯑꯣꯟꯊꯣꯛꯅ ꯇꯟꯕꯅꯦ꯫ ꯊꯣꯡꯒꯥꯟꯁꯦ ꯑꯃꯨꯛꯅꯦ ꯋꯥꯏ ꯁꯤꯠꯂꯨꯗꯣꯏꯅꯤꯁꯦ꯫ ꯊꯣꯡꯒꯥꯟ ꯋꯥꯏ ꯑꯝꯇ ꯁꯤꯠꯆꯔꯨꯈꯤꯒꯦ ꯃꯌꯥꯝ꯫ ꯇꯥꯕ꯭ꯔꯣ? ꯑꯣ ꯕꯕꯥ! ꯅꯪꯅꯦ ꯍꯦꯛꯇ ꯑꯋꯣꯏꯕ ꯇꯜꯂꯤꯕꯣ ꯅꯪ꯫ ꯑꯩ ꯃꯇꯦꯡ ꯑꯝꯇ ꯇꯧꯕꯤꯅꯕ ꯃꯤ ꯂꯩꯇꯦꯕ꯫ ꯀꯔꯤ ꯅꯨꯡꯒꯤ ꯌꯨꯝ ꯄꯥꯜꯂꯨꯔꯃꯣ ꯈꯪꯗꯦ꯫ ꯍꯧꯖꯤꯛ ꯑꯩꯁꯦ ꯃꯥꯔꯒ ꯂꯩꯔꯝꯕꯅꯦ ꯐꯕꯖꯥꯠꯅꯤ, ꯃꯥꯔꯒ ꯂꯩꯔꯝꯕꯅꯦ ꯐꯕꯖꯥꯠꯅꯤ꯫ ꯍꯦꯛꯇ ꯑꯋꯣꯏꯕ ꯁꯤ ꯍꯦꯛꯇ ꯇꯧꯕꯤꯅꯕꯁꯦ ꯂꯩꯇꯕ꯫ ꯁꯤ ꯇꯧꯕꯤꯅꯕꯁꯦ ꯂꯩꯇꯕ꯫ ꯑꯩꯁꯦ ꯑꯣꯟꯊꯣꯛꯄꯅꯦ, ꯑꯩꯒꯤ ꯂꯥꯏꯕꯛꯁꯦ, ꯅꯣꯏꯒꯤ ꯂꯥꯏꯕꯛꯁꯦ ꯑꯣꯟꯊꯣꯛꯄꯅꯦ꯫ ꯁꯤꯗ ꯑꯃꯨꯛ ꯚꯤꯗꯤꯑꯣ ꯅꯝꯃ ꯍꯥꯏꯅ ꯑꯃꯨꯛ ꯅꯝꯁꯤꯜꯂꯦ ꯑꯩꯅ꯫ ꯌꯨꯇꯨꯕ ꯁꯦꯝꯃꯤꯅꯦ ꯑꯩꯅ꯫ ꯌꯥꯝ ꯋꯥꯅ ꯇꯧꯔꯤꯕ ꯑꯩꯅ ꯇꯧꯔꯤꯁꯦ꯫ ꯍꯦꯛꯇ ꯃꯇꯦꯡ ꯑꯝꯇ ꯂꯩꯇꯕ꯫ ꯑꯉꯥꯡꯁꯤꯡꯁꯤꯁꯨ ꯍꯧꯒꯠꯂꯣꯏꯗꯣꯏꯅꯦꯕ, ꯍꯧꯒꯠꯂꯣꯏꯗꯣꯏꯅꯦꯕ ꯑꯉꯥꯡꯁꯤꯡꯁꯤꯁꯨ꯫ ꯏꯋꯥꯅ ꯏꯋꯥ ꯐꯠꯇꯕꯅꯦ, ꯏꯆꯥꯁꯤꯡꯁꯤꯅ ꯃꯔꯣꯟ ꯑꯃ꯫ ꯑꯕꯨꯡꯉꯣ! ꯏꯕꯦꯝꯃ, ꯍꯧꯒꯠꯇ꯭ꯔꯤꯕ ꯅꯣꯏꯕꯨ? ꯁꯤꯐꯧꯅꯦ ꯍꯧꯒꯠꯄꯤꯅꯕ ꯃꯤ ꯑꯃꯐꯥꯎ ꯍꯦꯛ ꯂꯩꯇꯕ ꯁꯩꯇ ꯑꯣꯏꯕ꯫ ꯑꯩꯒꯤ ꯂꯥꯏꯕꯛꯁꯦ ꯑꯣꯟꯊꯣꯛꯄ, ꯑꯣꯟꯊꯣꯛꯄ, ꯑꯣꯟꯊꯣꯛꯄ ꯂꯥꯏꯕꯛꯅꯤ꯫ ꯑꯣꯟꯊꯣꯛꯄ, ꯑꯣꯟꯊꯣꯛꯄ ꯂꯥꯏꯕꯛꯅꯤꯀꯣ꯫ ꯇꯜꯂꯤ, ꯑꯉꯥꯡꯁꯦ ꯆꯥꯏꯃꯟ ꯍꯥꯞꯄꯟꯈꯔꯦ ꯁꯤꯗ ꯂꯣꯏ꯫ ꯃꯇꯦꯡ ꯑꯝꯇ ꯂꯩꯇꯕ꯫ ꯇꯨꯀꯠꯆꯈ꯭ꯔꯖꯥꯠꯅꯤ꯫ ꯀꯔꯤꯅꯣꯅꯦ ꯑꯩꯒꯤ ꯂꯥꯏꯕꯛꯁꯤꯕꯨ? ꯁꯩꯇ ꯑꯣꯏꯕ ꯑꯩ ꯍꯥꯏꯁꯤꯅ ꯀꯔꯤꯃꯇ ꯌꯨꯝ ꯄꯥꯟꯖꯔꯨꯔꯕꯅꯦꯕ, ꯌꯨꯝ ꯄꯥꯟꯕ ꯂꯩꯇꯕꯅꯦ꯫ ꯂꯩꯁꯥꯕꯤ ꯀꯣꯔꯣ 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 ꯃꯔꯨ ꯂꯣꯛꯄ ꯂꯩꯗꯅꯅꯦ ꯂꯩꯔꯝꯕ ꯂꯣꯏꯅ ꯐꯕꯖꯥꯠꯅꯤ꯫ ꯑꯋꯣꯏꯕ꯫ ꯑꯣꯏ ꯃꯥ, ꯈ꯭ꯋꯥꯡ ꯅꯥꯕꯅꯦ ꯑꯩ ꯇꯧꯔꯤꯁꯦ꯫ ꯏꯁ, ꯏꯁ꯫ ꯃꯥꯏꯅꯦ, ꯑꯩꯈꯣꯏ ꯅꯨꯄꯥꯁꯤꯅꯅꯦ, ꯑꯌꯨꯛ ꯈꯤꯇꯅꯤ ꯑꯩ ꯉꯟꯅ ꯏꯔꯨꯖ ꯌꯥꯗꯕꯒꯤ ꯆꯥꯕ ꯊꯛꯄꯁꯤꯒꯤꯗꯤ ꯃꯥ ꯇꯧꯕꯤꯔꯤꯕ꯫ ꯑꯇꯩꯁꯤꯗꯤꯅꯦ ꯃꯥꯅꯦ ꯀꯔꯤꯝ ꯌꯦꯡꯉꯔꯣꯏꯗꯕꯅꯤ꯫ ꯅꯨꯄꯥ ꯑꯃꯃꯝ ꯂꯩ꯫ ꯐꯝ ꯅꯨꯡ ꯊꯥꯗꯣꯛꯄ ꯈꯣꯠꯇꯣꯛꯄ ꯑꯩꯈꯣꯏꯗꯤꯗꯣ ꯅꯠꯇ꯭ꯔꯕꯅꯤ꯫ ꯂꯥꯏꯕꯛ ꯁꯤꯗ ꯑꯃꯨꯛ ꯚꯤꯗꯤꯑꯣ ꯅꯝꯕ ꯑꯃꯨꯛ ꯅꯝꯁꯤꯜꯂꯦ ꯑꯩꯅ꯫ ꯑꯣꯏꯃꯥ, ꯑꯩ ꯏꯆꯥꯁꯤꯡꯁꯦ ꯁ꯭ꯀꯨꯜꯗꯒꯤ ꯍꯜꯂꯛꯑꯒ ꯃꯐꯤ ꯃꯔꯣꯟ ꯌꯨꯅꯤꯐꯣꯔꯝꯁꯤꯗꯕꯨ ꯍꯦꯡꯒꯥꯔꯁꯤꯒ ꯀꯣꯛ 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 ꯌꯥꯝ ꯑꯉꯥꯡꯁꯨ ꯑꯉꯥꯡ ꯅꯠꯇ꯭ꯔꯕꯅꯤ꯫ ꯇꯜꯂꯦꯗꯀꯣ, ꯑꯩ ꯏꯆꯥꯁꯤꯡꯁꯦ ꯇꯧꯔꯤꯁꯤꯕꯨ ꯃꯐꯤ ꯃꯔꯣꯟ ꯃꯌꯥꯝꯁꯤꯕꯨ ꯁꯣꯐꯥꯁꯤꯗ ꯂꯣꯏꯅ ꯒꯤ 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 ꯍꯦꯛ ꯅꯝꯁꯤꯟꯕ꯫ ꯁꯩꯇ ꯑꯣꯏꯕ ꯑꯩꯅ ꯇꯟꯈ꯭ꯔꯖꯥꯠꯅꯤ, ꯁꯩꯇ ꯑꯣꯏꯕ꯫ ꯀꯔꯤꯅꯣ ꯉꯁꯤ ꯇꯧꯔꯤꯁꯤ ꯌꯦꯡꯉꯨ, ꯂꯥꯏꯔꯤꯛ ꯕꯦꯒꯁꯤꯕꯨ ꯍꯦꯃ ꯃꯐꯝ ꯍꯦꯛ ꯌꯧꯗꯕ꯫ ꯁꯤ ꯀꯔꯤ? ꯑꯩ ꯃꯥꯏ, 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 ꯂꯥꯏꯔꯤꯛ ꯇꯦꯕꯜꯁꯤꯁꯨ ꯇꯧꯔꯤꯁꯤ ꯌꯦꯡꯉꯨ꯫ ꯑꯩ ꯏꯆꯥꯅꯨꯄꯥꯁꯤ ꯀꯌꯥ, ꯑꯕꯨꯡꯉꯣ, ꯅꯪ ꯏꯃꯥꯅ ꯂꯥꯏꯔꯤꯛꯁꯦ ꯐꯖ ꯐꯖ ꯊꯨꯞꯄ ꯊꯨꯞꯄ ꯊꯝꯃꯣꯅ ꯍꯥꯏꯕꯁꯦ ꯅꯪ ꯇꯥꯔꯔꯣꯏꯗ꯭ꯔꯥ ꯅꯪ? ꯇꯜꯂꯦ ꯅꯣꯏꯁꯦ ꯑꯋꯣꯏꯕ꯫ ꯑꯩꯗꯤꯅꯦ, ꯇꯟꯖꯈ꯭ꯔꯦ, ꯇꯟꯖꯈ꯭ꯔꯦ ꯑꯋꯣꯏꯕ꯫ ꯒ꯭ꯌꯥꯟ ꯇꯥꯗꯤꯌꯦ ꯅꯣꯏꯁꯦ꯫ ꯀꯩꯅꯣ ꯄꯥꯏꯊꯣꯛꯈ꯭ꯔꯦ ꯑꯃꯨꯛ꯫ ꯃꯥ ꯐꯣꯟꯁꯦ ꯂꯥꯏꯝ ꯂꯥꯛꯏꯌꯦ ꯁꯩꯇ ꯑꯋꯣꯏꯕ꯫ ꯐꯤ ꯊꯧꯔꯤ ꯑꯣꯏꯔꯝꯒꯅꯤ ꯍꯥꯏꯕꯁꯦ꯫ ꯍꯜꯂꯣ꯫ ꯃꯅꯥꯎ꯫ ꯇꯨꯗ꯭ꯔꯤꯅꯦ꯫ ꯍꯣꯏ, ꯍꯣꯏ, ꯇꯨꯔꯒꯦ, ꯇꯨꯔꯒꯦ꯫ ꯏꯆꯦꯗꯣ, ꯏꯃꯥ, ꯋꯥꯕꯅ ꯇꯧꯕꯤꯅꯕ, ꯃꯇꯦꯡ ꯄꯥꯡꯕꯤꯅꯕ ꯑꯃ ꯂꯩꯇꯅ ꯄꯥꯏꯅꯦ ꯇꯧꯔꯤꯁꯤꯅ ꯑꯃꯅꯦ ꯈꯪꯕ꯭ꯔꯥ? ꯁꯨꯝ ꯃꯥꯒꯤ ꯁꯨꯔꯤꯅꯤ, ꯁꯨꯔꯤꯅꯤ ꯁꯨꯝ ꯂꯩꯕ꯫ ꯑꯩꯗꯤꯅꯦ, ꯇꯟꯖꯈ꯭ꯔꯖꯥꯠꯅꯤꯕ ꯑꯁꯦꯡꯕꯕꯣ꯫ ꯅꯣꯏꯁꯨꯅꯦ, ꯅꯌꯨꯝ ꯄꯥꯟꯕꯗꯅꯦ, ꯌꯦꯡ ꯌꯦꯡ ꯄꯥꯜꯂꯨ꯫ ꯃꯤ ꯂꯤꯛꯄ ꯏꯃꯨꯡꯗꯒ ꯅꯨꯡꯉꯥꯏꯅꯤ ꯀꯥꯏꯅ ꯆꯠꯀꯅꯨꯀꯣ꯫ ꯌꯥꯝ ꯋꯥꯕꯅꯤ, ꯌꯥꯝ ꯋꯥꯕꯅꯤ꯫ ꯊꯝꯃꯦ, ꯊꯝꯃꯦ꯫ ꯇꯧꯔꯛꯑꯒꯦ, ꯇꯧꯔꯛꯑꯒꯦ, ꯅꯆꯦ ꯇꯧꯔꯛꯑꯒꯦ꯫ ꯁꯤ ꯍꯤꯡꯒꯣꯜꯁꯦ ꯊꯥꯔꯒ ꯂꯣꯏꯕ ꯅꯠꯇꯦꯕ, ꯍꯤꯡꯒꯣꯜꯁꯦ ꯊꯥꯔꯒ ꯂꯣꯏꯕ ꯅꯠꯇꯦꯕ꯫ ꯁꯤ ꯃꯌꯥꯝꯁꯤꯕꯨꯅ ꯀꯅꯥ ꯇꯧꯗꯣꯏꯅꯣ ꯁꯦ? ꯑꯩꯁꯦ ꯅꯨꯡꯁꯥꯁꯤꯗꯅꯦ ꯀꯥꯅꯁꯨ ꯂꯣꯏꯔꯦꯗ꯫ ꯁꯤꯗꯕꯨ ꯀꯔꯝꯕ ꯃꯤꯅ ꯑꯣꯏꯃꯥ, ꯑꯣꯏꯃꯥ, ꯑꯣꯏꯃꯥ꯫ ꯊꯣꯛꯄ ꯂꯥꯏꯕꯛꯅꯤꯗ ꯑꯩꯁꯤ꯫ ꯁꯟꯊꯤꯁꯨ ꯁꯦꯡꯉꯝꯈꯤꯔꯣꯏ ꯑꯩꯈꯣꯏ ꯅꯨꯄꯥꯁꯤ꯫ ꯁꯤꯁꯨ ꯁꯥꯍꯟꯗꯣꯏꯅꯦꯕꯁꯦ꯫ ꯁꯤ ꯑꯝꯇ ꯄꯨꯔꯛꯈꯤꯒꯦ꯫ ꯃꯍꯤꯛꯁꯦ ꯂꯣꯏꯔꯕꯅꯤ, ꯂꯣꯏꯔꯕ꯫ ꯁꯟꯊꯤꯁꯤꯁꯨ ꯁꯦꯡꯗꯣꯏꯅꯦꯕ꯫ ꯁꯤꯒꯤ ꯖꯕ꯭ꯔꯥ꯫ ꯃꯥꯗꯣ ꯁꯤ ꯆꯥꯅꯕꯅꯤꯅꯦ꯫ ꯁꯟ ꯆꯥꯖꯔꯅꯤ꯫ ꯊꯕꯛꯁꯤ꯫ ꯏꯔꯨꯖꯔꯨꯈꯤꯒꯦꯗ꯫ ꯊꯤ ꯐꯥꯏꯕ ꯍꯦꯛ ꯁꯪꯗꯕ, ꯊꯤ ꯐꯥꯏꯕ ꯍꯦꯛ ꯁꯪꯗꯕ꯫ ꯁꯤꯁꯦ ꯄꯦꯜꯂꯕꯅꯤ, ꯄꯦꯜꯂꯕ꯫ ꯄꯨꯔꯥ ꯐꯥꯔꯕ? ꯐꯥꯗ꯭ꯔꯤ꯫ ꯉꯁꯥꯏꯗꯒꯤ ꯀꯩꯗꯧ ꯂꯩꯔꯤꯕ? ꯉꯁꯥꯏꯗꯒꯤ ꯀꯩꯗꯧ ꯂꯩꯔꯤꯅꯣꯕ? ꯄꯔꯤꯈꯥ ꯇꯥꯡ ꯀꯌꯥꯗꯩꯅꯣ? ꯗꯦꯠ 24ꯗꯒꯤ ꯅꯠꯇ꯭ꯔꯥ? ꯅꯣꯏꯅꯦ꯫ ꯀꯔꯝꯕꯅꯣ ꯄꯔꯥꯅꯣ ꯐꯥꯗ꯭ꯔꯤꯗꯣ? ꯀꯔꯝꯕꯅꯣ? ꯂꯣꯏꯔꯕꯅꯦ ꯑꯩꯁꯦ꯫ ꯂꯥꯏꯔꯤꯛꯄꯨ ꯇꯥꯛꯀꯗ꯭ꯔꯥ? ꯏꯃꯨꯡ ꯃꯅꯨꯡꯕꯨ ꯂꯣꯏꯁꯤꯟꯒꯗ꯭ꯔꯥ? ꯆꯥꯅꯕ ꯊꯛꯅꯕꯕꯨ ꯂꯣꯏꯒꯗ꯭ꯔꯥ? ꯐꯤꯕꯨ ꯇꯨꯒꯗ꯭ꯔꯥ? ꯑꯩꯁꯦ ꯑꯣꯟꯊꯣꯛꯅꯗꯤꯅꯦ ꯋꯥꯖꯔꯕꯅꯤ ꯁꯩꯇ ꯑꯣꯏꯕ꯫ ꯇꯟꯈ꯭ꯔꯦ, ꯇꯟꯈ꯭ꯔꯦ ꯁꯩꯇ ꯑꯁꯦꯡꯕ꯫ ꯑꯁ, ꯋꯥꯖꯈ꯭ꯔꯦ꯫ ꯃꯤꯠꯁꯤꯁꯨ ꯀꯔꯤꯝ ꯎꯗ꯭ꯔꯦꯅꯦ꯫ ꯃꯤꯠꯁꯤꯁꯨꯅꯦ ꯃꯣꯕꯥꯏꯜ ꯎꯞꯃꯟꯗꯅ꯫ ꯁꯤ ꯀꯣꯏꯁꯟꯁꯦ ꯐꯥꯔꯕ ꯉꯁꯥꯏ ꯑꯩꯅ ꯄꯤꯊꯔꯝꯕꯗꯣ? ꯐꯥꯔꯦ? ꯑꯗꯨꯗꯤ ꯍꯥꯏꯔꯒꯦꯀꯣ꯫ Name two hard rocks and two soft rocks. The two hard rocks are marbles and granite, and the two soft rocks are chalk and slate. Very good. ꯃꯈꯥ ꯅꯦꯛꯁꯇꯗꯤ ꯐꯥꯔꯕ? ꯐꯥꯗ꯭ꯔꯤ꯫ ꯐꯥꯗ꯭ꯔꯤ꯫ ꯅꯪ ꯄꯔꯥꯁꯦ ꯐꯥꯗꯣꯛꯑꯣ ꯈꯪꯕ꯭ꯔꯥ? ꯑꯩ ꯃꯃꯥ ꯑꯇꯣꯞꯄ ꯌꯨꯝꯒꯤ ꯊꯕꯛ ꯁꯨꯔꯨꯒꯦ ꯈꯪꯕ꯭ꯔꯥ? ꯑꯩ ꯊꯕꯛ ꯁꯨꯕ ꯂꯣꯏꯔꯛꯄꯗ ꯄꯔꯥ ꯂꯧꯗꯣꯏꯅꯤ꯫ ꯅꯄꯥꯅ ꯕ꯭ꯔꯦꯛꯐꯥꯁ ꯇꯧꯖꯔꯛꯑꯅꯤ꯫ ꯉꯥꯏ ꯉꯝꯗꯕ ꯇꯧꯅꯨ ꯅꯣꯏ꯫ ꯅꯃꯥ ꯁꯨꯔꯨꯈꯤꯒꯦ ꯍꯥꯏꯁꯦ ꯆꯩꯁꯦ ꯈꯪꯉꯨꯁꯦ ꯊꯝꯗꯣꯏꯃꯤ꯫ ꯍꯦꯛ ꯐꯥꯗꯕꯗ ꯀꯟꯗꯣꯔꯤꯅꯤ꯫ ꯆꯠꯂꯦ꯫ ꯁꯤꯁꯨꯅꯦ꯫ ꯈꯣꯡꯎꯞ ꯈꯣꯡꯎꯞꯁꯦ ꯃꯐꯝ ꯆꯥꯅ ꯊꯝꯈꯤꯗ꯭ꯔꯦ꯫ ꯄꯨꯊꯈ꯭ꯔꯦ ꯂꯣꯏꯅ꯫ ꯁꯤꯁꯨꯅꯦ, ꯑꯩꯁꯨꯅꯦ꯫ ꯑꯩꯅꯦ, ꯃꯦꯆꯤꯟꯁꯦ ꯐꯖꯅ ꯑꯣꯔꯤꯖꯤꯅꯦꯜꯅꯤꯅꯅꯦ, ꯊꯧꯕ ꯍꯩꯇꯦꯕ꯫ ꯑꯗꯨꯅ ꯐꯖꯅ ꯇꯧꯏ꯫ ꯑꯩꯕꯨ ꯚꯤꯗꯤꯑꯣ ꯏꯗꯤꯠ ꯇꯧꯗꯣꯏꯅꯤꯅꯦ꯫ ꯊꯕꯛꯁꯦ ꯁꯨ ꯁꯨꯅ ꯚꯤꯗꯤꯑꯣꯁꯦ ꯏꯗꯤꯠ ꯇꯧꯒꯦꯗ꯫ ꯂꯣꯛꯁꯤꯁꯨ ꯍꯥꯡ ꯌꯥꯗ꯭ꯔꯦ꯫ ꯄꯨꯡ ꯀꯌꯥ ꯇꯥꯔꯒꯦꯅꯦ? ꯏꯁ, ꯄꯨꯡꯁꯦ ꯑꯥ ꯌꯧꯔꯦꯅꯦ ꯇꯧꯔꯤꯁꯤꯕꯨ꯫ ꯚꯤꯗꯤꯑꯣ ꯊꯥꯒꯠꯄ ꯃꯇꯝ ꯌꯧꯔꯝꯃꯦ, ꯏꯗꯤꯠꯁꯦ ꯇꯧ ꯂꯣꯏꯗ꯭ꯔꯤꯅꯦ ꯁꯦ꯫ ꯀꯔꯤ ꯍꯥꯏꯒꯦꯅꯦ? ꯂꯥꯛꯑꯣ, ꯂꯥꯛꯑꯣ꯫ ꯑꯣꯏ ꯃꯥ, ꯃꯤ ꯑꯃꯨꯛ ꯂꯥꯛꯁꯜꯂꯤ ꯃꯥꯜꯂꯤꯅꯦ ꯇꯧꯔꯤꯁꯤꯕꯨ꯫ ꯑꯩꯁꯨ ꯚꯤꯗꯤꯑꯣꯁꯤꯕꯨ ꯑꯩ ꯏꯗꯤꯠ ꯇꯧꯗꯣꯏꯅꯦꯕ ꯇꯧꯔꯤꯁꯤꯕꯨ꯫ ꯁꯤ ꯇꯧꯕ ꯑꯩ ꯂꯥꯏꯕꯛꯁꯤ ꯄꯦꯟꯖꯔꯕ ꯖꯥꯠꯅꯤꯗ꯫ ꯏꯅꯦ, ꯂꯥꯛꯑꯣ, ꯂꯥꯛꯑꯣ꯫ ꯂꯥꯛꯑꯣ, ꯂꯥꯛꯑꯣ꯫ ꯐꯝꯃꯨ, ꯐꯝꯃꯨ꯫ ꯑꯗꯨ ꯀ꯭ꯋꯥ ꯄꯨꯊꯣꯔꯛꯀꯦ ꯈꯪꯕ꯭ꯔꯥ? ꯄꯥꯔꯥꯗꯤ ꯂꯩꯇꯦ꯫ ꯃꯔꯛꯁꯤꯗꯅꯦ, ꯃꯤ ꯑꯃꯨꯛ ꯂꯥꯛꯏꯁꯦ, ꯚꯤꯗꯤꯑꯣꯁꯤ ꯀꯥꯏ ꯌꯧꯈ꯭ꯔꯒꯦꯅꯦ ꯑꯩꯁꯤꯕꯨ? ꯀꯩ ꯍꯥꯏꯒꯦ? ꯂꯩꯌꯦ꯫ ꯏꯃꯥ, ꯃꯤ ꯑꯃꯨꯛ ꯂꯥꯛꯁꯜꯂꯤ ꯃꯥꯜꯂꯤꯅꯦ ꯑꯃꯨꯛ꯫ ꯐꯤ, ꯇꯜꯂꯦ꯫ ꯑꯩ ꯁꯤꯗꯕꯨ ꯀꯔꯝꯕ ꯃꯇꯝꯗ ꯑꯩꯕꯨ ꯏꯗꯤꯠ ꯇꯧꯗꯣꯏꯅꯣ? ꯂꯥꯛꯑꯣ, ꯂꯥꯛꯑꯣ꯫ ꯐꯤ ꯇꯨꯕ ꯂꯥꯛꯏꯔꯅꯦ? ꯑꯣ, ꯂꯥꯛꯑꯣ, ꯂꯥꯛꯑꯣ꯫ ꯀꯩ ꯇꯨꯗꯣꯏꯕ? ꯇꯥꯡ ꯀꯌꯥꯒꯤꯅꯣꯅꯦ? ꯃꯗꯨꯗꯤ ꯉꯝꯃꯣꯏꯍꯦ꯫ ꯑꯁ, ꯃꯌꯥꯝ ꯂꯩꯅꯦ, ꯃꯌꯥꯝ꯫ ꯏꯁ, ꯈꯖꯤꯛꯀꯤ ꯅꯠꯇꯦꯅꯦ ꯑꯩ ꯇꯧꯔꯤꯁꯦ꯫ ꯚꯤꯗꯤꯑꯣꯁꯨ ꯅꯝꯕ, ꯏꯃꯨꯡ ꯃꯅꯨꯡꯒꯤ ꯊꯕꯛꯁꯨ ꯇꯧꯕ, ꯑꯗꯩ ꯐꯤ ꯇꯨꯕꯅ ꯑꯩꯅ ꯇꯨꯁꯜꯂꯦ, ꯑꯩ ꯇꯧꯔꯤꯁꯦ ꯈꯪꯕ꯭ꯔꯥ? ꯈꯪꯗ꯭ꯔꯦꯗ ꯇꯧꯔꯤꯁꯦ꯫ ꯁꯦ, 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 ꯃꯥꯞ ꯂꯧꯔꯒꯦ ꯂꯥꯛꯑꯣ꯫ ꯐꯤꯇꯥꯁꯤꯁꯨ ꯃꯤꯇꯦꯟ ꯇꯦꯜꯂꯦ꯫ ꯍꯥꯎ! ꯄꯨꯡ ꯀꯌꯥ ꯇꯥꯔꯒꯦꯅꯦ? ꯆꯥꯛ ꯊꯣꯡꯕ ꯃꯇꯝ ꯌꯧꯔꯕꯣ? ꯑꯩꯃꯥ, ꯏꯁ, ꯄꯨꯡ 11 ꯍꯦꯜꯂꯝꯃꯦꯅ ꯇꯧꯔꯤꯁꯤꯕꯨ꯫ ꯏꯁ, ꯏꯅꯦꯝꯕꯣꯛꯇꯣ ꯑꯃꯨꯛ ꯂꯥꯛꯑꯒꯅꯦ, ꯏꯅꯦꯝꯕꯣꯛꯁꯦ ꯋꯥꯅ ꯊꯕꯛ ꯁꯨꯖꯔꯤ꯫ ꯏꯁ, ꯍꯩꯇꯅꯦ꯫ ꯏꯁ, ꯑꯍꯟꯁꯦ ꯑꯃꯅ ꯃꯇꯝ ꯆꯥꯅ ꯄꯤꯖꯗ꯭ꯔꯦ, ꯑꯃꯨꯛ ꯋꯥꯔꯧꯗꯣꯏꯅꯤꯁꯦ꯫ ꯍꯣꯏ ꯃꯥ, ꯑꯩ ꯀꯃꯥꯏꯅ ꯇꯧꯗꯣꯏꯅꯣꯕ ꯇꯧꯔꯤꯁꯤꯕꯨ ꯑꯩꯕꯨ? ꯃꯥ, ꯅꯪ ꯈꯔ ꯊꯣꯡꯕꯤꯔꯒꯦꯔꯥ? ꯅꯪꯅꯅꯦ ꯆꯥꯛ ꯊꯣꯡꯕꯗꯨ ꯍꯥꯏꯔꯕꯅꯦ, ꯉꯝꯃꯣꯏꯗꯅ ꯍꯥꯏꯗꯣꯏꯕ꯫ ꯅꯪ ꯊꯕꯛꯇꯨꯇꯅꯤ ꯅꯪꯅ ꯈꯜꯂꯤꯁꯦ꯫ ꯑꯩꯒꯤꯁꯤꯗꯤ ꯀꯔꯤꯝ ꯎꯕꯤꯗꯕꯅꯦꯕ꯫ ꯑꯗꯨꯅ ꯅꯪꯅ ꯅꯨꯡꯁꯤ ꯍꯥꯏꯗꯣ ꯑꯩꯉꯣꯟꯗ꯫ ꯃꯤ ꯃꯃꯥꯡꯗꯗꯤ ꯅꯨꯡꯁꯤꯈ꯭ꯔꯕꯅꯤ, ꯅꯨꯡꯁꯤꯈ꯭ꯔꯕꯅꯤ꯫ ꯇꯟꯈ꯭ꯔꯖꯥꯠꯅꯤ ꯅꯪꯁꯤꯕꯣ꯫ ꯍꯣꯏꯑꯕ, ꯑꯗꯨꯕꯨꯗꯤ ꯆꯨꯝꯃꯦꯕ꯫ ꯇꯜꯂꯦ, ꯑꯩ ꯊꯕꯛ ꯑꯃꯨꯛ ꯁꯨꯖꯅꯤꯡꯗ꯭ꯔꯦ, ꯑꯩ ꯇꯜꯂꯦ ꯍꯥꯏꯁꯤꯅꯦ ꯑꯩ꯫ ꯍꯣꯏ ꯃꯥ, ꯀꯔꯤꯅꯣ ꯊꯣꯡꯗꯣꯏꯁꯤꯕꯨ? ꯐ꯭ꯔꯤꯖꯁꯤꯁꯨꯅꯦ ꯏꯍꯥꯡ ꯍꯥꯡꯉꯤꯅꯦ꯫ ꯇꯃꯥꯇꯔ ꯑꯃ ꯑꯅꯤꯒ ꯂꯩ, ꯀꯣꯕꯤ ꯂꯩ, ꯀꯩꯅꯣ? ꯑꯣ ꯕꯕꯥ! ꯀꯩ ꯊꯣꯡꯗꯣꯏꯅꯣ? ꯅꯪꯒꯤ ꯑꯩꯅ ꯍꯥꯏꯔꯗꯤ ꯇꯣꯠꯇꯅꯤ꯫ ꯖꯍꯥ ꯇꯧ, ꯖꯍꯥ ꯇꯧ꯫ ꯖꯍꯥꯗꯣ ꯀꯩꯅꯣ ꯊꯣꯡꯗꯣꯏꯁꯦ? ꯌꯦꯔꯨꯝ ꯇꯟꯈ꯭ꯔꯦ꯫ ꯆꯥꯗꯕ ꯕꯣꯔꯣꯏꯁꯦ ꯑꯝꯇꯪ ꯆꯥꯈꯤꯒꯦꯗ꯫ ꯏꯃꯥ, ꯁꯤꯟꯕꯅ꯫ ꯃꯝꯃꯤ꯫ ꯂꯣꯏ꯫ ꯑꯩ ꯏꯆꯥꯅꯨꯄꯤꯁꯦ ꯐꯖꯅ ꯐꯠꯇꯕ ꯑꯉꯥꯡꯅꯤ, ꯁꯤ ꯑꯉꯥꯡꯁꯦ꯫ ꯄꯨꯝꯆꯥꯏ ꯆꯥꯏ ꯊꯝꯗꯣꯏꯅꯦꯕ ꯁꯦ꯫ ꯁꯤ, ꯁꯩꯇꯅꯦ꯫ ꯃꯤꯅ ꯎꯕꯗꯗꯤꯅꯦ, ꯏꯃꯨꯡꯁꯦ ꯂꯣꯏꯁꯟꯗꯕ, ꯀꯩꯝ ꯃꯥꯒꯤ ꯃꯐꯝ ꯃꯐꯝꯗ ꯊꯦꯠꯂꯤꯁꯦ꯫ ꯊꯦꯠꯂꯣꯏꯗꯕꯅꯤ꯫ ꯃꯤꯅ ꯎꯔꯗꯤ ꯑꯩꯁꯦ ꯏꯁꯧ ꯂꯥꯡꯕꯤ, ꯏꯁꯧ ꯂꯥꯡꯕꯤ ꯇꯥꯔꯕ, ꯏꯁꯧ ꯂꯥꯡꯕꯤ ꯇꯥꯔꯕ꯫ ꯃꯣꯏꯅ ꯂꯥꯡꯍꯜꯂꯤꯃꯤꯗꯨꯗꯤ ꯈꯪꯗꯕ꯫ ꯁꯩꯇ ꯑꯉꯥꯡꯁꯦ ꯐꯖꯅ ꯐꯠꯇꯦꯗ ꯁꯩꯇ꯫ ꯆꯥꯛ ꯊꯣꯡ ꯊꯣꯡꯅꯅꯦ ꯑꯩꯁꯦ ꯁꯨꯝ ꯃꯟꯗꯣꯔꯤ꯫ ꯏꯗꯤꯠ ꯇꯧꯕꯁꯤ ꯍꯦꯛ ꯉꯝꯗꯕ, ꯁꯤꯃ ꯍꯦꯛ ꯉꯝꯗꯕ ꯑꯩꯁꯦ꯫ ꯀꯗꯥꯏ ꯌꯧꯈ꯭ꯔꯒꯦꯅꯦ ꯏꯗꯤꯠꯇꯨꯁꯨ? ꯀꯨꯀꯔꯁꯦ ꯑꯃꯨꯛ ꯀꯥꯝꯃꯛꯏꯅꯦ ꯇꯧꯔꯤꯁꯦ, ꯀꯨꯀꯔ꯫ ꯏꯁ, ꯀꯨꯀꯔꯁꯦ ꯑꯃꯨꯛ ꯀꯥꯝꯃꯛꯏꯅꯦ ꯇꯧꯔꯤꯁꯦ꯫ ꯏꯁ꯫ ꯀꯩꯅꯣ? ꯂꯣꯏꯗ꯭ꯔꯤ, ꯂꯣꯏꯗ꯭ꯔꯤ꯫ ꯉꯥꯏꯉꯝꯈꯤꯗ꯭ꯔꯦ ꯅꯣꯏꯁꯦ꯫ ꯑꯩꯕꯨ ꯔꯣꯕꯣꯠꯂꯣ? ꯔꯣꯕꯣꯠꯂꯣ ꯑꯩꯕꯨ? ꯔꯣꯕꯣꯠ ꯑꯣꯏꯁꯨ ꯉꯁꯥꯏꯅ ꯐ꯭ꯌꯨꯁ ꯇꯠꯈ꯭ꯔꯅꯤꯅꯦ꯫ ꯏꯃꯥ, ꯑꯂꯨꯁꯦ ꯑꯃꯨꯛꯅꯦ ꯑꯆꯧ ꯃꯆꯥꯁꯦ ꯈꯥꯏꯗꯣꯛꯇꯣꯏꯅꯦꯕ ꯁꯦ꯫ ꯈꯥꯏꯗꯣꯛꯑꯕꯅꯤꯅ꯫ ꯈꯥꯏꯗꯣꯛꯑꯕ? ꯏꯃꯥ, ꯁꯤꯅ ꯀꯩꯅꯣ ꯇꯧꯔꯤꯁꯤꯕꯣ? ꯏꯁ꯫ ꯈꯥꯏꯗꯣꯛ ꯂꯣꯏꯔꯦ ꯃꯌꯥꯝ꯫ ꯇꯜꯂꯦꯗ ꯊꯕꯛ ꯃꯌꯥꯝꯁꯦ, ꯊꯕꯛꯁꯦ ꯌꯥꯝꯃꯟꯗꯅ ꯑꯩ ꯀꯩꯗꯧꯗꯣꯏꯅꯣ ꯈꯪꯗ꯭ꯔꯦꯗ꯫ ꯏꯃꯥ, ꯍꯟꯗꯛ ꯃꯇꯥꯡꯁꯤꯗꯤ ꯂꯣꯏꯁꯜꯂꯒꯦꯗ꯫ ꯃꯤ ꯖꯍꯥ ꯂꯥꯏ ꯃꯆꯥꯁꯨ ꯂꯥꯛꯑꯁꯅꯨ꯫ ꯂꯣꯏꯁꯜꯂꯒꯦ, ꯍꯟꯗꯛ ꯂꯣꯏꯁꯜꯍꯧꯗ꯭ꯔꯗꯤ ꯃꯑꯣꯡ ꯇꯥꯔꯔꯣꯏ꯫ ꯑꯉꯥꯡ ꯂꯥꯛꯄ ꯃꯇꯝꯁꯨ ꯌꯧꯔꯦ꯫ ꯆꯥꯛ ꯆꯥꯕꯁꯦ ꯊꯥꯖꯤꯟꯗ ꯐꯨꯟꯅ ꯂꯩꯕꯖꯥꯠꯅꯤ꯫ ꯃꯃꯥ! ꯍꯥꯎ꯫ ꯑꯩ ꯂꯥꯛꯑꯦ꯫ ꯂꯥꯛꯑꯕꯣ? ꯅꯪ ꯐꯤꯔꯣꯟ ꯍꯣꯡꯗꯣꯛꯑꯣ, ꯁꯅꯥꯕꯤ, ꯂꯥꯏꯔꯤꯛ ꯕꯦꯒꯇꯣ ꯃꯐꯝ ꯆꯥꯅ ꯊꯝꯃꯣ꯫ ꯃꯃꯥ ꯁꯤꯗ ꯏꯗꯤꯠ ꯇꯧꯔꯤ, ꯁꯅꯥꯕꯤ꯫ ꯃꯃꯥ ꯑꯝꯇ ꯇꯧꯕꯤꯌꯨ꯫ ꯃꯃꯥꯗꯣ ꯁꯪꯗ ꯇꯧꯔꯤꯅꯦꯕ, ꯃꯆꯥꯊꯣꯏꯕꯤ ꯃꯔꯝ ꯃꯣꯛꯄꯤꯅꯦꯕ, ꯏꯆꯥꯗꯤ ꯃꯔꯝ ꯃꯣꯛꯄꯤꯅꯤꯁꯦ꯫ ꯅꯪꯅ ꯑꯩ ꯁꯨꯃꯥꯏꯅ ꯑꯗꯨꯝ ꯂꯩꯗꯣꯏꯕ? ꯑꯁ, ꯃꯁꯤ ꯑꯉꯥꯡꯁꯤꯅ ꯁꯔꯤ ꯐꯠꯇꯕꯁꯤꯅ, ꯑꯩ ꯏꯆꯥꯅꯨꯄꯤꯁꯤ ꯌꯥꯝ ꯐꯠꯇꯦꯕ, ꯈꯪꯕ꯭ꯔꯥ? ꯁꯩ ꯀꯟꯈ꯭ꯔꯖꯥꯠꯅꯤ, ꯀꯅꯥ ꯂꯧꯖꯔꯤꯅꯣ ꯈꯪꯗꯦ꯫ ꯇꯟꯈ꯭ꯔꯖꯥꯠꯅꯤꯕꯣ ꯑꯩ꯫ ꯃꯃꯥꯏꯗꯤ ꯁꯤ ꯑꯝꯇ ꯂꯣꯏꯒꯦ꯫ ꯁꯅꯥꯕꯤ, ꯅꯪꯕꯨ ꯑꯝꯇ ꯀꯩꯅꯣ ꯇꯧꯕ꯫ ꯑꯩ ꯍꯥꯏꯁꯤꯅꯦ, ꯁꯨꯃꯥꯏꯅ ꯑꯗꯨꯝ ꯂꯩꯗꯣꯏꯅꯤ꯫ ꯂꯣꯏꯁꯤꯜꯂꯣ, ꯁꯅꯥꯕꯤ, ꯁꯅꯥꯕꯤ, ꯂꯥꯎ, ꯂꯥꯎ, ꯃꯆꯥ ꯊꯣꯏꯕꯤ, ꯂꯥꯎ꯫ ꯂꯥꯛꯑꯣ ꯌꯥꯝꯅ꯫ ꯂꯥꯛꯑꯦ, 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 ꯁꯅꯥꯕꯤ ꯂꯣꯏꯔꯦ꯫ ꯏꯁ, ꯑꯣꯟꯊꯣꯛ ꯋꯥꯅ ꯂꯣꯏꯁꯤꯜꯂꯤꯗ ꯁꯩꯇ ꯑꯋꯣꯏꯕ꯫ ꯍꯣꯏ, ꯃꯥ, ꯂꯥꯛꯑꯣꯁꯦ, ꯅꯥꯄꯤ ꯅꯔꯣꯡ ꯍꯣꯡꯗꯣꯛꯄꯤꯔꯒꯦꯁꯦ, ꯂꯥꯛꯑꯣꯁꯦ꯫ ꯅꯥꯕꯤ! ꯂꯥꯛꯑꯣ꯫ ꯏꯔꯨꯖꯔꯨꯒꯦ, ꯂꯥꯛꯑꯣ꯫ ꯉꯥꯏꯈꯣ꯫ ꯂꯥꯛꯑꯣ, ꯂꯥꯛꯑꯣ, ꯉꯥꯏꯕ ꯌꯥꯗꯦ, ꯉꯥꯏꯕ ꯌꯥꯗꯦ, ꯆꯥꯛ ꯊꯦꯡꯈ꯭ꯔꯦ꯫ ꯕꯣꯕꯣꯛ ꯁꯥꯎꯔꯛꯑꯅꯤ꯫ ꯂꯥꯛꯄꯒ ꯏꯔꯨꯖꯕ꯫ ꯂꯥꯛꯄ, ꯃꯃꯥ ꯏꯔꯨꯖꯕꯤꯔꯒꯦ, ꯂꯥꯛꯑꯣ꯫ ꯁꯤ ꯐꯝꯃꯝꯃꯨꯁꯦ꯫ ꯁꯅꯥꯕꯤ! ꯀꯥꯎ! ꯆꯥꯛ ꯂꯣꯏꯔꯦ, ꯂꯥꯛꯑꯣ, ꯆꯥꯊꯣꯛꯎꯔꯣ, ꯆꯥꯛ ꯆꯥꯊꯣꯛꯎꯔꯣ, ꯃꯃꯥ ꯆꯥꯛ ꯊꯤꯔꯦ, ꯂꯥꯛꯑꯣ꯫ ꯑꯁ, ꯂꯥꯛꯑꯦ, ꯂꯥꯛꯑꯦ꯫ ꯃꯥꯏꯕꯨ ꯐꯤꯁꯨ, ꯁꯤ ꯌꯨꯅꯤꯐꯣꯔꯝꯁꯤꯁꯨ ꯑꯩ ꯉꯁꯤ ꯄꯤꯗꯣꯏꯅꯦꯕ ꯁꯤ ꯇꯧꯔꯤꯁꯦ꯫ ꯐꯤꯁꯤꯁꯨꯅꯦ, ꯁꯨꯕꯁꯤ ꯈꯨꯠ ꯁꯥꯒꯁꯦ ꯇꯠꯅ ꯂꯣꯏꯔꯕꯅꯦ ꯑꯩ ꯇꯧꯔꯤꯁꯦ꯫ ꯊꯕꯛ ꯃꯌꯥꯝꯁꯦ ꯇꯧꯕꯗꯅꯦ ꯑꯩ ꯃꯌꯥꯝꯒꯤ ꯀꯃꯦꯟꯒꯁꯦ ꯃꯇꯝ ꯆꯥꯅ ꯍꯟꯕ ꯉꯝꯗ꯭ꯔꯕꯅꯦꯕ꯫ ꯁꯤꯅ ꯃꯤꯅꯅꯦ ꯀꯃꯦꯟ ꯍꯟꯕꯤꯔꯛꯇꯦ, ꯀꯃꯦꯟ ꯍꯟꯕꯤꯔꯛꯇꯦ ꯃꯌꯥꯝꯗꯨꯅꯗꯤ ꯈꯪꯗꯕꯅꯤꯅꯕꯁꯦ꯫ ꯑꯁ, ꯑꯩꯅꯦ ꯐꯤ ꯍꯧꯖꯤꯛ ꯁꯟꯗꯥ ꯑꯃꯨꯛ ꯇꯥꯁꯜꯂꯛꯑꯅꯤꯁꯦ꯫ ꯅꯤꯡꯊꯝꯊꯥ ꯃꯇꯝꯁꯤꯗꯅꯦ ꯆꯥꯛ ꯍꯦꯛ ꯇꯣꯛꯄꯒ ꯁꯟꯗꯥ ꯇꯥꯕꯁꯤꯗꯅꯦ ꯐꯤ ꯃꯌꯥꯝꯁꯨ ꯑꯃꯨꯛ ꯂꯧꯁꯤꯟꯒꯅꯤ꯫ ꯐꯤ, ꯑꯁ, ꯑꯩ ꯋꯥꯔꯦꯗ ꯁꯤꯗ ꯑꯣꯏꯕ, ꯑꯩ ꯋꯥꯕꯅ ꯂꯣꯏꯔꯦ꯫ ꯃꯃꯥ, ꯁꯟꯗꯥ ꯇꯥꯔꯦ, ꯁꯟꯗꯥꯒꯤ ꯋꯥꯏꯔꯝ ꯂꯣꯏ ꯁꯤꯠꯆꯟꯕ, ꯁꯟ ꯂꯧꯁꯟꯕ, ꯑꯉꯥꯡꯁꯤ ꯀꯩꯅꯣ ꯇꯧꯕ ꯊꯕꯛ ꯃꯌꯥꯝꯁꯦ ꯂꯣꯏꯁꯜꯂꯛꯑꯦꯕ꯫ ꯍꯧꯖꯤꯛ ꯑꯉꯥꯡꯁꯦ ꯑꯃꯨꯛ ꯇ꯭ꯌꯨꯁꯟ ꯊꯤꯜꯂꯨꯗꯣꯏꯅꯦꯕ꯫ ꯃꯆꯥꯇꯣꯝꯕꯤ! ꯅꯪ ꯇ꯭ꯌꯨꯁꯟ ꯃꯇꯝ ꯌꯧꯔꯦ꯫ ꯃꯃꯥ, ꯃꯃꯥ ꯊꯤꯜꯂꯒꯦ ꯂꯥꯛꯑꯣ꯫ ꯑꯩ ꯁꯪꯒꯣꯝ ꯊꯛꯈꯤꯒꯦ꯫ ꯏꯃꯥ, ꯑꯗꯨꯒꯤ ꯄꯔꯥꯗꯨ ꯑꯃꯨꯛ ꯋꯥꯠꯂꯤꯕꯅꯦ꯫ ꯏꯁ, ꯍꯣꯏ, ꯍꯣꯏ, ꯃꯃꯥ ꯂꯣꯜꯂꯨꯔꯒꯦ ꯈꯪꯕ? ꯅꯪ ꯂꯩꯔꯝꯃꯣ, ꯂꯩꯔꯝꯃꯣ꯫ ꯑꯁ, ꯑꯉꯥꯡ ꯑꯃꯨꯛ ꯊꯤꯜꯂꯨꯔꯦꯁꯦ꯫ ꯍꯧꯖꯤꯛ ꯊꯣꯡ ꯊꯥꯛꯄꯒꯤ ꯃꯇꯝ ꯑꯃꯨꯛ ꯌꯧꯔꯦꯁꯦ꯫ ꯁꯤꯁꯨ ꯑꯩꯅ ꯂꯣꯏꯅ ꯁꯤꯟꯗꯣꯏꯅꯤ꯫ ꯀꯔꯤ ꯊꯣꯡꯗꯣꯏꯅꯣ, ꯀꯩꯗꯧꯗꯣꯏꯅꯣ, ꯁꯤꯁꯨꯅꯦ ꯃꯣꯏꯅ ꯅꯣꯡꯃꯇ ꯄꯨꯊꯣꯛꯄꯤꯗ꯭ꯔꯕꯅꯤ꯫ ꯆꯥꯛ ꯊꯣꯡꯉꯨꯒꯦ, ꯆꯥꯛ ꯊꯣꯡ ꯊꯣꯡꯅ ꯐꯤꯁꯨ ꯑꯃꯨꯛ ꯇꯨꯗꯣꯏꯅꯤ꯫ ꯑꯗꯩꯗꯤ ꯉꯁꯥꯏ ꯊꯥꯡꯒꯠꯈꯤꯕ ꯚꯤꯗꯤꯑꯣ ꯑꯞꯂꯣꯗ ꯇꯧꯈꯤꯕꯗꯨꯁꯨꯅꯦ, ꯀꯅꯥ ꯀꯅꯥ ꯀꯃꯦꯟ ꯂꯥꯛꯏꯕ ꯀꯩꯗꯧꯔꯤꯕ ꯑꯝꯐꯥꯎ ꯌꯦꯡꯗꯔꯤꯁꯦ꯫ ꯃꯤꯅꯗꯤ ꯍꯥꯏꯗꯅꯦ, ꯀꯃꯦꯟ ꯄꯥꯕꯤꯔꯛꯇꯦ, ꯀꯃꯦꯟ ꯄꯥꯕꯤꯔꯛꯇꯦ, ꯀꯃꯦꯟ ꯍꯟꯕꯤꯔꯛꯇꯦ꯫ ꯑꯗꯨꯅ ꯑꯁ, ꯋꯥꯈ꯭ꯔꯖꯥꯠꯅꯤꯗ, ꯋꯥꯈ꯭ꯔꯖꯥꯠꯅꯤꯗ ꯄꯨꯟꯁꯤꯁꯦ꯫ ꯑꯣꯏꯃꯥ, ꯅꯤꯡꯊꯝꯊꯥꯁꯤꯗ ꯍꯨꯃꯥꯡ ꯁꯧꯔꯦ ꯑꯩ꯫ ꯑꯁ, ꯅꯪ ꯃꯍꯩ ꯑꯃ ꯆꯥꯁꯜꯂꯦ ꯅꯨꯡꯗꯥꯡꯁꯤꯗ꯫ ꯇꯨꯝꯃꯁꯤ, ꯇꯨꯝꯃꯁꯤ, ꯊꯦꯡꯉꯦ꯫ ꯃꯃꯥ ꯋꯥꯕꯅ ꯂꯣꯏꯔꯦ꯫ ꯑꯩ ꯑꯃꯨꯛ ꯉꯟꯅ ꯍꯧꯒꯠꯇꯣꯏꯅꯤ꯫ ꯁꯦ, ꯍꯤꯞꯄꯨꯁꯦ, ꯍꯤꯞꯄꯨꯁꯦ, ꯍꯤꯞꯄꯨꯁꯦ꯫ ꯄꯄꯥ, ꯃꯃꯥ ꯀꯥꯡꯈꯟ ꯊꯥꯗꯕꯤꯔꯒꯦ, ꯍꯤꯞꯄꯨꯁꯦ꯫ ꯑꯣꯏꯃꯥ, ꯑꯩꯁꯨꯅꯦ ꯉꯥꯏꯍꯥꯛ ꯈ꯭ꯋꯥꯡ ꯀꯩꯅꯣ ꯇꯧ, ꯌꯥꯝ ꯀꯨꯏꯅꯒ ꯌꯦꯡꯉꯣꯏꯗ ꯃꯃꯥꯁꯨ ꯉꯁꯥꯏꯒꯤ ꯀꯃꯦꯟ ꯃꯌꯥꯝꯗꯨꯗꯅꯤ ꯍꯜꯂꯝꯗꯣꯏꯁꯦ꯫ ꯏꯁ, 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 ꯑꯣꯏꯃꯥ, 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 ꯑꯩ, ꯑꯣꯏ, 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 ꯈ꯭ꯋꯥꯡꯁꯦ, ꯈ꯭ꯋꯥꯡ ꯂꯣꯏꯔꯦ꯫ ꯀꯃꯦꯟ ꯃꯌꯥꯝꯁꯦ ꯑꯝꯇ ꯍꯟꯈꯤꯒꯦꯁꯦ꯫ ꯀꯅꯥ ꯀꯅꯥꯒꯤꯅꯣ? ꯀꯔꯤ ꯍꯥꯏꯕ? ꯀꯩ ꯍꯥꯏꯕ ꯃꯥ ꯍꯥꯏꯁꯦ? ꯃꯗꯥꯎꯒ ꯌꯥꯔꯣꯏ, ꯍꯥꯡꯗꯣꯛꯄꯒ ꯕꯦꯗ ꯀꯃꯦꯟ ꯑꯃ ꯂꯩꯔꯝꯃꯤꯅꯦ ꯇꯧꯔꯤꯁꯦ꯫ ꯚꯤꯗꯤꯑꯣꯁꯨ ꯚꯤꯗꯤꯑꯣꯅꯤ ꯁꯤꯁꯇꯔ, ꯅꯨꯄꯤ ꯀꯩꯝꯇ ꯀꯔꯤ ꯍꯥꯏꯅꯣ ꯁꯤꯕꯨ? ꯃꯊꯣꯡ ꯃꯔꯝ ꯈꯪꯗꯦꯗ ꯃꯣꯏꯁꯦ꯫ ꯌꯨꯇꯨꯕꯇ ꯏꯀꯥꯏꯕ ꯑꯃꯠꯇ ꯈꯪꯗ꯭ꯔꯦ ꯍꯧꯖꯤꯛꯀꯥꯟꯗꯤ꯫ ꯄꯨꯔꯥ ꯄꯨꯔꯤ ꯃꯥꯏꯁꯤꯡꯁꯦ ꯊꯨꯟꯗ ꯄꯥꯟꯅꯔꯦ ꯅꯠꯇ꯭ꯔꯣ ꯏꯆꯧ ꯍꯥꯏ꯫ ꯁꯛꯇꯥꯁꯤꯡꯁꯤꯅ ꯃꯔꯣꯟ ꯑꯃ ꯃꯊꯧ ꯂꯩꯇꯕ ꯃꯤ ꯉꯥꯛꯇꯅꯤ꯫ ꯃꯃꯤꯡꯁꯤꯅ ꯊꯤꯒꯨꯂꯥꯎ ꯊꯤꯗ꯭ꯔꯨꯝꯃꯩꯅꯤ꯫ ꯁꯤꯕꯨ ꯀꯅꯥꯅ ꯊꯣꯛꯂꯤ? ꯃꯤꯡꯗꯥꯁꯤꯅ ꯁꯨꯝ ꯇꯥꯛꯑꯦꯕ꯫ ꯖꯨꯒꯣꯠ ꯑꯝꯇ ꯆꯥꯔꯝꯃꯣꯏ꯫ ꯕꯕꯥ ꯇꯟꯈ꯭ꯔꯖꯥꯠꯅꯤꯕꯣ꯫ ꯕ꯭ꯔꯣꯒꯤ ꯄꯨꯛꯀ ꯊꯨꯟꯒ ꯑꯗꯨꯗꯤ ꯄꯣꯠꯇꯤ ꯀꯥꯞꯄꯦꯍꯦ ꯑꯂꯨ ꯀꯥꯏ꯫ ꯀꯥꯞꯇꯗꯤ ꯑꯍꯟ ꯑꯣꯏꯔꯝꯃꯤꯅ ꯀꯥꯞꯄꯤꯗꯅ꯫ ꯏꯁ, ꯀꯅꯥ ꯀꯅꯥꯒꯤꯅꯣꯅꯦ? ꯑꯩꯕꯨ ꯇꯨꯝꯃꯒꯦ, ꯇꯨꯝꯃꯒꯦ ꯇꯧꯔꯤꯁꯦ꯫ ꯑꯣꯏꯃꯥ꯫ ꯏꯁ, ꯃꯤꯒꯤ ꯀꯅꯥ ꯀꯅꯥꯅꯤ ꯚꯤꯗꯤꯑꯣ ꯊꯥꯡꯒꯠꯂꯛꯏꯁꯦ? ꯃꯥ ꯕꯦꯕꯤ ꯕꯣꯛꯀꯤ ꯊꯥꯡꯒꯠꯂꯝꯃꯦ, ꯀꯅꯥ ꯀꯅꯥ ꯌꯥꯝ ꯊꯥꯡꯒꯠꯂꯝꯃꯦꯅꯦ꯫ ꯀꯃꯦꯟꯁꯤꯡꯁꯦ ꯂꯣꯏ ꯑꯝꯇ ꯍꯟꯈꯤꯒꯦꯗ꯫ ꯏꯁ, ꯅꯨꯡꯉꯥꯏꯕꯅꯦ꯫ ꯃꯥꯒꯤ ꯚꯤꯗꯤꯑꯣꯁꯦ ꯅꯨꯡꯉꯥꯏꯕꯅꯦ, ꯑꯝꯇ ꯌꯦꯡꯒꯦ꯫ ꯃꯥꯅ, ꯑꯣ, ꯃꯥꯏ ꯁꯤꯔꯦ ꯅꯣꯛꯄꯗ, ꯑꯣꯏꯃꯥ꯫ ꯑꯣꯏꯃꯥ, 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 ꯁꯤꯔꯦ꯫ ꯏꯁ, ꯑꯉꯥꯡꯒ ꯂꯣꯏ ꯈꯪꯉꯤꯅꯦ ꯑꯩ ꯅꯣꯛꯄꯗ, ꯑꯣꯏꯃꯥ꯫ ꯑꯣꯏꯃꯥ, ꯁꯤꯕꯨ ꯀꯩꯅꯣꯅꯦ, ꯑꯣꯏꯃꯥ, ꯑꯣꯏꯃꯥ, ꯏꯁ, ꯅꯣꯛꯅꯤꯡꯈ꯭ꯔꯖꯥꯠꯅꯤ꯫ ꯃꯁꯤ ꯃꯥꯏ ꯆꯦꯅꯦꯜꯁꯤꯁꯨ ꯐꯖꯅ ꯅꯨꯡꯉꯥꯏꯕꯅꯦꯕ꯫ ꯚꯤꯗꯤꯑꯣ ꯃꯌꯥꯝꯁꯦ ꯂꯣꯏ ꯀꯃꯦꯟ ꯍꯟꯗꯣꯏꯃꯤꯅꯦ꯫ ꯊꯥꯡꯒꯠꯅꯔꯛꯄ ꯃꯌꯥꯝꯁꯤꯕꯨ ꯃꯥꯏꯁꯨ ꯑꯝꯇ ꯍꯟꯕꯤꯈꯤꯒꯦꯁꯦ꯫ ꯁꯤ ꯃꯥꯏꯁꯤ ꯑꯃꯨꯛ ꯍꯟꯕꯤꯈꯤꯒꯦ꯫ ꯍꯣꯏ ꯃꯥ, ꯃꯌꯥꯝꯁꯤꯒꯨꯝ ꯀꯃꯦꯟ ꯍꯜꯂꯤꯅꯦ, ꯍꯟꯗꯕꯁꯨ ꯌꯥꯗꯕ꯫ ꯇꯨꯝꯃꯒꯦꯕꯣ, ꯍꯌꯦꯡ ꯑꯉꯥꯡ ꯑꯅꯤ ꯁꯨꯝ ꯉꯟꯅ ꯍꯧꯒꯠꯂꯒ ꯍꯧꯗꯣꯛꯑꯒ ꯂꯥꯏꯔꯤꯛ ꯂꯥꯏꯁꯨ ꯇꯧꯗꯣꯏꯃꯤꯅ ꯇꯧꯔꯤꯁꯦ꯫ ꯏꯁ, ꯁ꯭ꯀꯨꯜꯃꯨꯛ ꯂꯩꯅꯦ꯫ ꯃꯥꯏ ꯇꯨꯝꯅꯕ ꯇꯧꯔꯒꯦꯗ꯫ ꯍꯣꯏ ꯃꯥ, ꯏꯁ, ꯑꯩ ꯋꯥꯔꯦ ꯇꯧꯔꯤꯁꯦ꯫ ꯃꯁꯤꯅꯤ ꯑꯅꯨꯒꯤ ꯅꯣꯡꯃꯒꯤ ꯑꯌꯨꯛꯇꯒꯤ ꯍꯧꯔꯒ ꯅꯨꯡꯗꯥꯡ ꯇꯨꯝꯃꯝꯗꯥꯏ ꯐꯥꯎꯒꯤ ꯗ꯭ꯌꯨꯇꯤꯁꯦ, ꯍꯥꯏꯗꯤ ꯃꯥꯅ ꯇꯨꯝꯗ꯭ꯔꯤꯉꯩꯒꯤ ꯃꯃꯥꯡꯗ ꯇꯧꯕ ꯔꯣꯜ ꯃꯌꯥꯝꯁꯤꯗ ꯆꯤꯊꯕ ꯃꯌꯥꯝ ꯌꯥꯎꯔꯦꯕꯀꯣ꯫ ꯁꯤꯗ ꯍꯥꯏꯗꯤ ꯃꯥꯅ ꯆꯥꯛ ꯇꯣꯛꯑꯒ ꯅꯨꯡꯗꯥꯡ ꯃꯤꯒꯤ ꯚꯤꯗꯤꯑꯣ, ꯑꯇꯣꯞꯄꯒꯤ ꯚꯤꯗꯤꯑꯣ ꯀꯃꯦꯟ ꯄꯥꯔꯒ ꯚꯤꯗꯤꯑꯣ ꯌꯦꯡꯉꯒ ꯐꯤ ꯇꯨꯗꯨꯅ ꯌꯦꯡꯕ ꯈꯣꯠꯄ ꯑꯗꯣ ꯑꯩ ꯍꯥꯞꯆꯗ꯭ꯔꯦꯀꯣ, ꯚꯤꯗꯤꯑꯣ ꯌꯥꯝ ꯁꯥꯡꯉꯅꯤꯅ꯫ ꯑꯗꯨꯅ ꯃꯧ ꯑꯃꯅ ꯍꯥꯏꯗꯤ ꯀꯌꯥꯃꯨꯛ ꯌꯥꯝꯅ ꯋꯥꯅ ꯚꯤꯗꯤꯑꯣ ꯑꯞꯂꯣꯗ ꯇꯧꯔꯛꯑꯦ ꯍꯥꯏꯕꯗꯣ, ꯑꯗꯨ ꯃꯌꯥꯝꯗ ꯈꯪꯍꯟꯅꯤꯡꯕꯒꯤ ꯃꯑꯣꯡꯗ ꯇꯧꯖꯔꯛꯄꯅꯤ꯫ ꯍꯥꯏꯗꯤ ꯃꯧ ꯑꯃ ꯍꯥꯏꯁꯦ ꯑꯅꯨ ꯃꯇꯣꯟꯗꯒꯤ ꯃꯧ ꯅꯠꯇꯦ, ꯃꯥꯁꯨ ꯃꯧ ꯑꯇꯩꯁꯨ ꯌꯥꯝ ꯋꯥꯅ ꯚꯤꯗꯤꯑꯣ ꯊꯥꯒꯠꯆꯔꯛꯄꯅꯦꯕ꯫ ꯑꯁꯤꯗ ꯃꯌꯥꯝꯅ ꯍꯥꯏꯗꯤ ꯀꯔꯦꯝꯅꯕꯤꯗꯅ ꯐꯖꯅ ꯌꯥꯝ ꯋꯥꯅ ꯊꯥꯒꯠꯆꯔꯛꯄ ꯚꯤꯗꯤꯑꯣꯗꯣ ꯃꯃꯜ ꯈꯤꯇꯪ ꯑꯣꯏꯁꯨ ꯊꯝꯕꯤꯌꯨ ꯍꯥꯏꯅ ꯍꯥꯏꯖꯅꯤꯡꯉꯤ꯫ ꯑꯗꯨꯒ ꯋꯥ ꯑꯃꯅꯀꯣ, ꯉꯁꯤꯒꯤ ꯚꯤꯗꯤꯑꯣꯁꯤꯗ ꯑꯩꯅ ꯍꯥꯏꯗꯤ ꯏꯁꯧ ꯇꯧꯈꯤꯕ ꯑꯃ ꯇꯧꯈꯤꯕꯗꯣ, ꯑꯩꯗꯤ ꯅꯨꯡꯇꯤꯒꯤ ꯃꯥꯅ ꯇꯧꯖꯕ ꯏꯁꯧ ꯅꯠꯇꯦ꯫ ꯑꯗꯣ ꯑꯩꯅ ꯁꯨꯝ ꯚꯤꯗꯤꯑꯣꯗꯣ ꯌꯥꯝ ꯁꯤꯝꯄꯜ ꯑꯣꯏꯔꯅꯤ ꯍꯥꯏꯅ ꯍꯥꯏꯗꯤ ꯃꯍꯥꯎ ꯑꯃꯈꯛ ꯑꯩꯅ ꯍꯥꯞꯆꯈꯤꯕꯅꯤ, ꯑꯣꯚꯔ ꯑꯦꯛꯇꯤꯡ ꯍꯥꯏꯒꯗ꯭ꯔꯥ꯫ ꯑꯗꯣ ꯃꯌꯥꯝꯅ ꯀꯔꯦꯝꯅꯕꯤꯔꯣꯏ ꯍꯥꯏꯅ ꯈꯜꯂꯤ꯫ ꯑꯗꯣ ꯑꯩꯈꯣꯏꯒꯤ ꯚꯤꯗꯤꯑꯣꯁꯤꯕꯨ ꯅꯨꯡꯉꯥꯏꯕꯤꯔꯒꯗꯤ ꯃꯌꯥꯝꯅ ꯂꯥꯏꯛ, ꯁꯤꯌꯔ, ꯁꯕꯁꯀ꯭ꯔꯥꯏꯕ ꯇꯧꯕꯤꯌꯨ꯫ ꯑꯁꯦ ꯍꯥꯏꯖꯔꯒ ꯃꯌꯥꯝ ꯌꯥꯝ ꯁꯥꯡꯂꯔꯣꯏꯒꯦ꯫ ꯉꯁꯤꯒꯤ ꯑꯣꯏꯅꯗꯤ ꯃꯇꯥꯡ ꯑꯁꯤꯗ ꯚꯤꯗꯤꯑꯣꯁꯦ ꯁꯨꯝ ꯂꯣꯏꯁꯤꯜꯂꯒꯦ꯫ ꯑꯩꯁꯨꯅꯦ꯫ ꯍꯣꯏ, ꯃꯦꯆꯤꯟ ꯁꯣꯛꯀꯅꯤ꯫ ꯃꯦꯆꯤꯟ, ꯃꯦꯆꯤꯟ꯫ ꯀꯩꯗꯧꯔꯦ? ꯃꯦꯆꯤꯟ ꯊꯧꯅꯨ! ꯃꯦꯆꯤꯟ ꯊꯧꯅꯣꯕ, ꯃꯦꯆꯤꯟ ꯌꯥꯗ꯭ꯔꯦ ꯕꯕꯥ, ꯃꯦꯆꯤꯟ ꯊꯧꯒꯅꯨ, ꯃꯦꯆꯤꯟꯗꯗꯤ ꯊꯧꯒꯅꯨ꯫ ꯃꯦꯆꯤꯟ ꯊꯧꯒꯅꯣꯕ꯫ ꯕꯕꯥ꯫ ꯇꯧꯏ꯫ ꯑꯩꯒꯤ ꯃꯦꯆꯤꯟꯁꯦ ꯕꯦꯔꯥ ꯀꯥꯔꯗꯤ ꯀꯃꯥꯏꯅ ꯇꯧꯗꯣꯏꯅꯣ ꯍꯥꯏꯕꯁꯦ꯫ ꯍꯣꯏ, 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 ꯐꯔꯦ꯫ ꯌꯥꯝ ꯑꯦꯛꯇꯤꯡꯒ ꯇꯧꯒꯥꯏꯅ ꯍꯥꯏꯔꯒ꯫